ꯈꯔꯗꯤ ꯍꯦꯟꯃꯜꯂꯕꯅꯤꯀꯣ ꯌꯨꯝꯒꯤ ꯃꯈꯥꯗ ꯂꯩꯇꯕꯁꯦ ꯅꯪ꯫ ꯄꯨꯟꯁꯤꯕꯨ ꯑꯗꯨꯃꯥꯏꯅ ꯀꯣꯏ ꯂꯥꯡꯂꯒ ꯂꯩꯊꯣꯛꯄ ꯌꯥꯕ꯭ꯔꯕ? ꯅꯪ ꯋꯥꯈꯜ ꯈꯟꯕ ꯈꯔ ꯇꯝꯃꯨꯀꯣ ꯏꯃꯥꯒꯤ ꯏꯕꯨꯡꯉꯣ꯫" "ꯑꯩꯁꯨ ꯂꯣꯏ ꯈꯪꯉꯦ, ꯀꯩꯗꯧꯔꯒꯦ ꯏꯃꯥ? ꯈꯔ ꯉꯥꯎꯈꯤꯒꯦ ꯀꯩꯗꯧꯒꯦ?" "ꯍꯥꯏꯔꯨꯔꯒꯅꯦ ꯂꯣꯏꯅ ꯈꯪꯉꯦꯅ ꯍꯥꯏꯔꯛꯀꯅꯤ꯫ ꯅꯪꯅ ꯈꯪꯉꯤꯗꯣ ꯃꯅꯨꯡ ꯌꯧꯁꯤꯟꯅ ꯈꯪꯗꯦꯅꯦ꯫ Little knowledge is a dangerous thing. ꯀꯥꯎꯗꯕ ꯐꯩꯀꯣ꯫" ꯑꯁ, ꯆꯥꯛ ꯉꯥꯏꯍꯥꯛ ꯆꯥꯕꯁꯤꯗ ꯈꯗꯥꯡ ꯊꯥꯗꯔꯦ ꯑꯩꯈꯣꯏ ꯏꯃꯥꯁꯤꯗꯤ꯫ ꯌꯦꯡꯉꯣ ꯏꯁꯜꯂꯥꯏ, ꯅꯪ ꯍꯌꯦꯡꯗꯒꯤ ꯄꯥꯕꯨꯡꯒꯤ ꯃꯈꯥꯗ ꯄ꯭ꯔꯣꯖꯦꯛ ꯑꯃ ꯄꯥꯏꯔꯣ, ꯏ-ꯔꯤꯛꯁꯣꯒꯤ꯫ ꯂꯣꯏꯔꯦꯍꯦ꯫ ꯍꯩ, ꯂꯣꯏꯕ ꯅꯠꯇꯦꯅꯦ꯫ ꯄꯥꯕꯨꯡꯅ ꯍꯥꯏꯔꯤꯁꯦ ꯃꯨꯟꯅ ꯇꯥꯎꯅꯦ꯫ ꯏꯃꯥꯅ ꯂꯣꯏꯈꯤꯕꯗ ꯉꯥꯏꯔꯤ꯫ ꯄꯥꯕꯨꯡꯅ ꯑꯃꯨꯛ ꯍꯧꯔꯛꯑꯕ꯭ꯔꯣ? ꯑꯩꯅ ꯂꯧꯔꯤꯕ ꯐꯤꯔꯦꯞꯁꯦ ꯅꯃꯥꯒ ꯇꯥꯟꯅꯔꯒ ꯂꯧꯔꯤꯕꯅꯤ꯫ ꯅꯪꯒꯤ ꯐꯅꯕꯅꯤꯅꯦ꯫ ꯄꯥꯕꯨꯡ, ꯑꯩꯒꯤ ꯁ꯭ꯇꯗꯤꯁꯨ ꯂꯣꯏꯗ꯭ꯔꯤ꯫ ꯆꯍꯤ ꯑꯃ ꯀꯔꯤꯝꯇ ꯃꯒꯨꯟ ꯂꯩꯍꯟꯗꯅ ꯃꯥꯡꯍꯜꯂꯒꯦ ꯍꯥꯏꯔꯤꯔꯣ ꯅꯪꯕꯣ? ꯈꯟꯗꯨꯅ ꯌꯦꯡꯉꯨ, ꯄꯨꯟꯁꯤ ꯍꯥꯏꯕꯁꯦ ꯃꯥꯏꯀ꯭ꯔꯣꯁꯀꯣꯞꯇ ꯊꯥꯜꯂꯒ ꯎꯕ ꯃꯥꯏꯀ꯭ꯔꯣꯕꯁꯀꯨꯝ ꯌꯥꯝ ꯀꯨꯞꯄꯅꯤ꯫ ꯄꯧꯕ ꯃꯥꯟꯕꯅꯤ ꯋꯥꯍꯩꯗꯤ꯫ ꯄꯨꯟꯁꯤꯁꯦ ꯃꯅꯨꯡ ꯍꯨꯠꯅ ꯌꯦꯡꯂꯨꯔꯒ ꯃꯥꯏꯀ꯭ꯔꯣꯁꯀꯣꯄꯤꯛ ꯑꯦꯟꯇꯤꯇꯤꯒꯨꯝ ꯄꯨꯟꯁꯤꯒꯤ ꯑꯥꯔꯊꯁꯨ ꯀꯨꯞꯄꯅꯤ꯫ ꯏꯃꯥꯒꯤ ꯏꯕꯨꯡꯉꯣ, ꯅꯪ ꯄꯥꯕꯨꯡꯒ ꯑꯩꯒꯅ ꯁꯤꯜꯂꯤꯕꯁꯦ ꯅꯪꯒꯤ ꯐꯅꯕꯒꯤꯗꯃꯛꯅꯤꯅꯦ꯫ ꯍꯌꯦꯡꯗꯤ ꯅꯪꯒꯤ ꯅꯄꯣꯛ ꯅꯨꯃꯤꯠꯅꯤ꯫ ꯑꯌꯨꯛ ꯉꯟꯇꯥꯅ ꯍꯧꯒꯠꯂꯒꯅꯦ, ꯏꯕꯨꯙꯧ ꯃꯥꯔꯖꯤꯡ ꯈꯨꯔꯨꯝꯂꯨꯔꯒ ꯏꯆꯥꯒꯤ ꯑꯅꯧꯕ ꯄꯨꯟꯁꯤ ꯈꯣꯡꯆꯠ ꯍꯧꯅꯕ ꯇꯧꯁꯤ꯫ ꯅꯤꯡꯉꯥꯏ ꯀꯟꯕ ꯁꯂꯥꯏꯉꯥꯟꯕꯗꯣ ꯃꯃꯥꯒ ꯃꯄꯥꯒꯅ ꯉꯝꯈꯤꯗꯨꯅ ꯃꯥꯒꯤ ꯆꯦꯟꯐꯝ ꯂꯩꯇ꯭ꯔꯦ꯫ ꯂꯥꯁꯇꯗꯤ ꯃꯃꯥ ꯃꯄꯥ ꯑꯅꯤꯅ ꯂꯧꯕ ꯗꯤꯁꯤꯖꯟꯗꯨ ꯌꯥꯔꯦ꯫ ꯆꯦꯟꯐꯝ ꯂꯩꯇꯦ, ꯉꯝꯃꯣꯏ ꯍꯥꯏꯕꯒꯤ ꯃꯆꯤꯟꯗ ꯍꯥꯏꯕ ꯉꯝꯕꯒꯤ ꯊꯧꯅꯥꯗꯨ ꯃꯥꯡꯈ꯭ꯔꯦ꯫ ꯇꯔꯨꯅꯤꯅ ꯌꯥꯝꯅ ꯍꯩꯁꯤꯡꯅ ꯌꯥꯏꯆꯟ ꯂꯥꯛꯈ꯭ꯔꯦ꯫ ꯑꯌꯨꯛ ꯑꯉꯟꯕꯗ ꯍꯧꯒꯠꯇꯨꯅ ꯑꯁꯦꯡꯕ ꯐꯤꯖꯣꯜ ꯁꯦꯠ, ꯃꯥꯔ ꯊꯥꯡꯃꯥꯏ ꯍꯟꯕ, ꯆꯤꯉꯨ ꯃꯇꯤꯛ ꯍꯦꯟꯕ, ꯈꯣꯌꯨꯝ ꯃꯉꯥꯜ ꯆꯥꯎꯕ, ꯁꯃꯗꯣꯟ ꯑꯌꯥꯡꯕ ꯐꯥꯈꯤꯕ ꯂꯥꯏꯅꯤꯡꯊꯧ ꯃꯥꯔꯖꯤꯡ ꯃꯥꯒꯤ ꯈꯨꯕꯝꯗ ꯍꯩꯔꯥꯡ ꯂꯩꯔꯥꯡ ꯀꯠꯇꯨꯅ ꯇꯔꯨꯅꯤꯅ ꯃꯆꯥꯅꯨꯄꯥ ꯁꯂꯥꯏꯉꯥꯟꯕꯒꯤ ꯑꯐꯕ ꯌꯥꯏꯐꯕ ꯅꯤꯖꯔꯝꯃꯤ꯫ ꯍꯩꯀꯠ ꯂꯩꯀꯠ ꯇꯝꯂꯕ ꯃꯇꯨꯡ ꯑꯣꯐꯤꯁ ꯇꯝꯅ ꯂꯥꯛꯏ ꯃꯄꯥꯒ ꯂꯣꯏꯅꯅ꯫ ꯃꯥꯒꯤ ꯀꯦꯕꯤꯟꯅꯦ ꯍꯥꯏꯗꯨꯅ ꯇꯣꯞ ꯇꯣꯞꯅ ꯃꯄꯥꯅ ꯃꯥꯒꯤ ꯃꯤꯡꯗ ꯀꯥ ꯑꯃ ꯄꯤ꯫ ꯀꯦꯕꯤꯟꯗꯨ ꯆꯪꯂꯛꯄꯗ ꯌꯥꯝꯅ ꯑꯅꯧꯕ ꯇꯣꯞ ꯇꯣꯞꯄ ꯏꯅꯣꯠ ꯑꯃ ꯐꯥꯎꯔꯛꯏ꯫ ꯁꯂꯥꯏꯉꯥꯟꯕ ꯆꯍꯤ ꯀꯌꯥ ꯃꯥꯅ ꯇꯥꯟꯁꯤꯜꯂꯨꯕ ꯃꯍꯩ ꯃꯁꯤꯡ ꯄꯨꯝꯕ ꯊꯕꯛꯇ ꯑꯣꯟꯊꯣꯛꯇꯨꯅ ꯑꯆꯧꯕ ꯌꯥꯋꯣꯜ ꯑꯃ ꯄꯨꯔꯛꯀꯦ ꯍꯥꯏꯗꯨꯅ ꯆꯞ ꯌꯨꯡꯅ ꯂꯦꯞꯂꯦ꯫ ꯂꯨꯛ ꯏꯁ ꯄꯣꯂꯤꯁꯤꯅ ꯅꯣꯡꯄꯣꯛ ꯊꯪꯕ ꯃꯥꯏꯀꯩꯗ ꯅꯣꯡꯄꯣꯛ ꯊꯣꯡ ꯍꯥꯡꯅꯕ ꯍꯣꯠꯅꯔꯛꯄꯁꯤꯗ ꯋꯥꯡꯊꯣꯏ ꯒ꯭ꯔꯨꯞ ꯑꯣꯐ ꯀꯝꯄꯅꯤꯒꯤꯁꯨ ꯃꯐꯝ ꯑꯃ ꯆꯥꯎꯅ ꯀꯟꯁꯤꯟꯒꯦ ꯈꯜꯂꯤ꯫ ꯂꯩꯔꯤꯕ ꯁ꯭ꯇꯥꯐ ꯃꯌꯥꯝꯗꯨꯒ ꯃꯍꯥꯛ ꯀꯣꯑꯣꯄꯔꯦꯁꯟ ꯄꯤꯅꯗꯨꯅ ꯑꯣꯐꯤꯁꯇꯨꯗ ꯅꯩꯔꯒ ꯊꯕꯛ ꯁꯨꯕ ꯍꯧꯔꯝꯃꯤ꯫ ꯃꯥꯒꯤ ꯍꯥꯟꯅꯒꯤ ꯄꯨꯟꯁꯤ ꯏꯆꯦꯜꯗꯨꯗꯒꯤ ꯈꯔ ꯅꯥꯊꯩꯕ ꯍꯧꯔꯛꯂꯦ꯫ ꯑꯗꯨꯕꯨ ꯊꯕꯛ ꯂꯣꯏꯔꯛꯄ, ꯌꯨꯝ ꯍꯜꯂꯛꯄ ꯃꯇꯝꯗꯗꯤ ꯅꯨꯃꯤꯗꯥꯡꯒꯤ ꯄꯨꯡ 8ꯒꯁꯤ ꯇꯥꯈꯤꯕ ꯈꯪꯍꯧꯗꯦ꯫ ꯊꯕꯛꯀ ꯋꯥꯕꯒ ꯍꯟꯗꯛꯇꯤ ꯇꯝꯐꯥꯁꯅꯥ ꯍꯣꯏꯒꯤ ꯂꯩꯀꯥꯏꯗ ꯍꯥꯏꯗꯣꯛꯄ ꯉꯝꯗ꯭ꯔꯦ꯫ ꯅꯨꯡꯁꯤꯕꯗꯒꯤ ꯈꯖꯤꯛ ꯅꯥꯊꯩꯕꯒꯨꯝ ꯊꯕꯛꯅ ꯌꯥꯝꯃꯟꯈꯤꯗꯨꯅ ꯇꯝꯐꯥꯁꯅꯥꯁꯨ ꯃꯥꯒꯤ ꯍꯥꯟꯅꯒꯤ ꯄꯨꯟꯁꯤ ꯃꯔꯦꯜꯗ ꯑꯗꯨꯃꯛ ꯆꯠꯂꯤ꯫ ꯃꯥꯒꯤ ꯗ꯭ꯌꯨꯇꯤ ꯃꯇꯝ ꯑꯣꯏꯕꯒ ꯊꯕꯛ ꯀꯥꯏ꯫ ꯑꯥꯐꯇꯔ 1 ꯃꯟꯊ, ꯊꯥ ꯑꯃꯒꯤ ꯃꯇꯨꯡ, ꯅꯤꯂꯤꯃꯥꯒ ꯀꯦꯐꯦ ꯑꯃꯗ ꯐꯝꯂꯤ ꯁꯟꯗꯦ ꯑꯥꯐꯇꯔꯅꯨꯟꯗꯣ꯫ ꯅꯤꯂꯤꯃꯥ, ꯑꯩ ꯌꯥꯝ ꯍꯩꯅꯗꯦꯀꯣ, ꯍꯟꯖꯤꯟ ꯍꯟꯖꯤꯟ ꯍꯥꯏꯔꯕꯃꯛꯇꯗ ꯃꯥꯒ ꯍꯟꯖꯤꯟꯅꯕ꯫ ꯑꯩꯁꯨ ꯃꯉꯣꯟꯗ ꯍꯥꯏꯔꯕꯅꯤ ꯀꯌꯥꯔꯛ ꯍꯟꯅ꯫ ꯑꯗꯨꯕꯨ ꯍꯥꯏꯖꯕ ꯄꯨꯝꯕꯗꯣ ꯃꯥꯗꯤ ꯃꯅꯥ ꯊꯥꯗꯕꯗꯧꯅ ꯇꯧ꯫ ꯐꯥꯒꯤ ꯐꯥꯒꯤꯗꯒꯤ ꯑꯩꯈꯣꯏ ꯌꯨꯝꯗ ꯐꯥꯎ ꯃꯍꯥꯛ ꯌꯧꯁꯤꯜꯂꯛꯏ꯫ ꯊꯤꯅ ꯆꯩꯈꯣ ꯌꯥꯗ꯭ꯔꯣ? ꯆꯩꯔꯕꯅꯤ꯫ ꯃꯤꯅ ꯄꯨ ꯊꯥꯡꯕ ꯉꯝꯒꯗꯕ ꯃꯤ ꯅꯠꯇꯦ꯫ ꯑꯩ ꯑꯃꯨꯛꯇ ꯑꯔꯣꯏꯕ ꯑꯣꯏꯅ ꯎꯅꯒꯦ꯫ ꯑꯩꯉꯣꯟꯗꯒꯤ ꯍꯦꯟꯗꯣꯛꯇꯅ ꯅꯉꯣꯟꯗ ꯐꯥꯎꯕ ꯃꯥꯅ ꯌꯦꯠꯄꯒꯤ ꯃꯇꯤꯛ ꯅꯠꯇꯦ꯫ ꯑꯁꯨꯝꯅ ꯑꯅꯤꯗꯨ ꯋꯥꯔꯤ ꯁꯥꯟꯅꯔꯤꯉꯩ, ꯃꯈꯣꯏꯅ ꯐꯝꯂꯤꯕ ꯇꯦꯕꯜꯗꯨꯗ ꯆꯧꯀ꯭ꯔꯤ ꯑꯍꯥꯡꯕ ꯑꯃ ꯆꯤꯡꯁꯤꯜꯂꯛꯂꯒ ꯐꯧꯌꯥꯟ ꯌꯥꯜꯂꯔꯦ꯫ ꯏꯀꯥꯏ ꯈꯪꯗꯕꯒꯤ ꯍꯤꯗꯥꯛ ꯂꯩꯇꯦ ꯍꯥꯏꯅꯕꯗꯣ꯫ ꯇꯝꯐꯥꯁꯅꯥ꯫ ꯗꯥ ꯊꯣꯉꯝꯕ꯫ ꯅꯤꯂꯤꯃꯥꯅ, "ꯅꯣꯏꯅꯤ ꯐꯝꯍꯧꯈꯣꯀꯣ, ꯑꯩ ꯊꯣꯛꯈ꯭ꯔꯒꯦ꯫" "ꯉꯥꯎꯔꯕꯣ ꯅꯤꯂꯤꯃꯥ? ꯅꯪꯁꯨ ꯐꯝꯃꯣ, ꯏꯕꯥꯅꯤ ꯄꯨꯟꯅ ꯂꯥꯛꯃꯤꯟꯅꯔꯒ꯫" "ꯅꯤꯂꯤꯃꯥ, ꯅꯪ ꯆꯠꯈꯤꯕ ꯌꯥꯔꯅꯤ, ꯏꯕꯥꯅꯤ ꯑꯝꯇ ꯋꯥꯔꯤ ꯁꯥꯟꯅꯍꯧꯈꯤꯒꯦ꯫" "ꯇꯝꯐꯥꯁꯅꯥ, ꯅꯪ ꯐꯝꯍꯧꯈꯣ, ꯉꯁꯤꯒꯤ ꯅꯨꯃꯤꯠꯁꯤꯗ ꯑꯔꯣꯏꯕ ꯐꯤꯔꯦꯞ ꯑꯃꯗꯤ ꯂꯧꯕ ꯆꯨꯝꯅꯤꯅ ꯈꯜꯂꯤ꯫" ꯅꯤꯂꯤꯃꯥ ꯐꯝꯂꯝꯕꯗꯒꯤ ꯀꯦꯐꯦꯗꯨꯒꯤ ꯃꯄꯥꯜ ꯊꯣꯛꯈꯤ꯫ ꯇꯝꯐꯥꯁꯅꯥꯗꯣ ꯁꯨꯛꯇꯣꯛ ꯄꯩꯊꯣꯛꯂꯒ ꯐꯝꯗꯨꯅ ꯂꯩ꯫ ꯑꯣꯟꯁꯤꯟꯅꯕꯁꯨ ꯇꯜꯂꯤ ꯊꯧꯉꯝꯕꯒ ꯏꯀꯥꯏ ꯈꯪꯗꯕ ꯑꯃꯗꯨꯗꯤ ꯃꯃꯤꯠ ꯑꯅꯤꯗꯨꯅ ꯃꯨꯟꯅ ꯌꯦꯡꯗꯨꯅ ꯂꯩ ꯇꯝꯐꯥꯁꯅꯥꯗ꯫ ꯃꯥꯅ ꯁꯥꯎꯕꯕꯨ ꯀꯌꯥꯝ ꯀꯨꯏꯅ ꯁꯥꯎꯗꯣꯏꯅꯣ? ꯑꯗꯨꯝ ꯊꯦꯝꯕꯗ ꯌꯥꯈꯤꯅꯤ꯫ ꯄꯨꯟꯁꯤ ꯆꯨꯞꯄ ꯑꯗꯨꯝ ꯁꯥꯎꯗꯨꯅ ꯂꯩꯕ ꯌꯥꯕ ꯅꯠꯇꯦ ꯈꯜꯂꯤ꯫ ꯇꯝꯐꯥꯁꯅꯥ, ꯅꯪ ꯑꯩꯅ ꯍꯥꯏꯕ ꯇꯥꯔꯔꯣꯏꯗ꯭ꯔꯥ? ꯅꯍꯥꯟ ꯑꯩꯅ ꯅꯪꯉꯣꯟꯗ ꯉꯥꯡꯈꯤꯕꯁꯤꯡꯗꯣ ꯁꯥꯎꯅꯤꯡꯕꯒꯤ ꯉꯥꯡꯈꯤꯕꯅꯤ꯫ ꯅꯪ ꯑꯩꯕꯨ ꯉꯥꯛꯄꯤꯕ ꯉꯝꯂꯔꯣꯏꯗ꯭ꯔꯣ? ꯃꯣꯏꯊꯦꯝ ꯇꯧꯕ ꯌꯥꯕ ꯀꯅꯥꯗꯅꯣ ꯅꯪꯒꯤ ꯇꯥꯗꯣ ꯇꯧꯔꯨꯆꯣ꯫ ꯑꯩꯉꯣꯟꯗꯗꯤ ꯆꯠꯅꯕ ꯌꯥꯔꯔꯣꯏ꯫ ꯑꯩꯒꯤ ꯈꯣꯡꯊꯥꯡ ꯈꯨꯗꯤꯡ ꯅꯪꯅ ꯁꯦꯟꯅꯔꯁꯨ, ꯑꯩꯗꯤ ꯅꯪꯒ ꯍꯟꯖꯤꯟꯅꯕ ꯉꯝꯂꯔꯣꯏ꯫ ꯍꯟꯖꯤꯟ ꯍꯟꯖꯤꯟ ꯊꯥꯖꯕ ꯃꯥꯡꯂꯕ ꯑꯩꯅ ꯑꯃꯨꯛ ꯍꯟꯅ ꯃꯩꯅꯨꯡꯒꯤ ꯑꯀꯣꯝꯗꯨꯗ ꯆꯣꯡꯁꯤꯟꯕ ꯉꯝꯂꯔꯣꯏ꯫ ꯑꯩ ꯃꯩꯔꯥꯟꯕꯤ ꯅꯠꯇꯤꯌꯦ, ꯗꯥ ꯊꯣꯡꯉꯝꯕ꯫" "ꯑꯩꯁꯨ ꯈꯪꯏ, ꯁꯥꯎꯐꯝ ꯊꯣꯛꯏ ꯑꯩꯅ ꯇꯧꯈꯤꯕꯁꯤꯡꯗꯨꯒꯤ꯫ ꯑꯗꯨꯕꯨ ꯑꯍꯜ ꯂꯃꯟꯁꯤꯡꯅ ꯍꯥꯏꯅꯕꯅ ꯏꯄꯥ ꯏꯄꯨꯒꯤ ꯑꯍꯨꯝꯔꯛ ꯍꯥꯏꯅꯕ ꯑꯃꯁꯨ ꯂꯩ꯫ ꯅꯪ ꯑꯩꯉꯣꯟꯗ ꯂꯥꯁ ꯆꯥꯟꯁ ꯑꯝꯇ ꯄꯤꯌꯨ꯫ ꯑꯩ ꯂꯣꯏꯅꯃꯛ ꯁꯣꯔꯠ ꯑꯥꯎꯠ ꯇꯧꯒꯦ꯫ ꯋꯥ ꯍꯣꯡꯗꯣꯛ ꯍꯣꯡꯖꯤꯟ ꯌꯥꯕ ꯃꯤꯁꯛꯇꯣ ꯑꯩꯗꯤ ꯅꯠꯇꯦ꯫ ꯑꯩꯗꯤ ꯀꯨꯏꯔꯦ ꯐꯤꯔꯦꯞ ꯑꯃ ꯂꯧꯈꯤꯕ꯫ ꯅꯪꯒ ꯑꯃꯨꯛ ꯍꯟꯅ ꯍꯟꯖꯤꯟꯅꯔꯔꯣꯏ꯫ ꯀꯩ ꯀꯥꯟꯅꯅꯤ ꯃꯈꯥ ꯌꯥꯝ ꯁꯥꯡꯊꯅꯔꯒ ꯁ꯭ꯋꯥꯏꯗ ꯇꯦꯟꯁꯤꯟꯁꯦ? ꯍꯟꯗꯛ ꯃꯄꯣꯛꯁꯤꯃꯒꯤꯗꯤ ꯅꯪꯒ ꯑꯩꯒ ꯃꯔꯤ ꯂꯩꯅꯔꯝꯃꯦ ꯍꯥꯏꯕꯗꯣ ꯀꯥꯎꯊꯣꯛꯂꯒꯦ꯫ ꯅꯪꯒ ꯅꯨꯡꯁꯤꯅꯔꯝꯕꯗꯨꯁꯨ ꯑꯩꯒꯤ ꯂꯥꯏꯐꯀꯤ ꯈ꯭ꯋꯥꯏꯗꯒꯤ ꯕꯤꯒꯦꯁ ꯃꯤꯁꯇꯦꯛꯅꯦꯅ ꯈꯜꯂꯤ꯫ ꯍꯧꯖꯤꯛꯁꯨ ꯃꯗꯨꯒꯤ ꯔꯤꯒ꯭ꯔꯦꯠ ꯑꯩ ꯆꯥꯔꯤ꯫ ꯀꯔꯝꯕ ꯈꯟꯊꯍꯧꯗꯕ ꯃꯤꯀꯨꯞꯇ ꯅꯪꯒꯤ ꯋꯥꯍꯩꯗ ꯑꯩꯅ ꯄꯪꯊꯔꯨꯔꯤꯕ?" "ꯇꯝꯐꯥꯁꯅꯥ, ꯅꯪ ꯑꯗꯨꯃꯥꯏ ꯍꯥꯏꯅꯨ꯫" "ꯍꯥꯏꯅꯤꯡꯕ ꯍꯥꯏꯕꯗ ꯑꯩꯕꯨ ꯋꯥꯔꯧꯕꯤꯅꯨ, ꯗꯥ ꯊꯣꯡꯉꯝꯕ꯫ ꯅꯪꯒ ꯑꯩꯒꯗꯤ ꯄꯨꯟꯁꯤ ꯂꯝꯈꯥꯏ ꯑꯃꯗ ꯈꯥꯏꯅꯈ꯭ꯔꯕꯅꯤ꯫ ꯑꯃꯨꯛ ꯍꯟꯅ ꯄꯨꯟꯁꯤꯟꯅꯕ ꯌꯥꯔꯔꯣꯏ꯫" "ꯇꯝꯐꯥꯁꯅꯥ, ꯅꯪꯒꯤ ꯅꯨꯡꯁꯤꯕꯅ ꯉꯥꯎꯔꯕ ꯑꯩꯁꯦ ꯉꯥꯛꯄꯤꯕ ꯉꯝꯂꯔꯣꯏꯗ꯭ꯔꯥ?" "ꯐꯝꯍꯧꯈꯤꯗ꯭ꯔꯥ? ꯑꯩ ꯆꯠꯂꯒꯦ꯫" ꯑꯁꯤ ꯍꯥꯏꯔꯝꯂꯒ ꯇꯝꯐꯥꯁꯅꯥ ꯀꯥꯎꯟꯇꯔꯗ ꯕꯤꯜ ꯄꯤꯔꯝꯂꯒ ꯀꯦꯐꯦꯗꯨꯗꯒꯤ ꯊꯣꯛꯈꯤ꯫ ꯇꯦꯕꯜꯗꯨꯗ ꯃꯗꯣꯝ ꯇꯨꯃꯤꯟ ꯊꯣꯡꯉꯝꯕ ꯐꯝꯗꯨꯅ ꯂꯩꯍꯧꯏ꯫ ꯋꯥꯍꯩ ꯑꯃꯠꯇ ꯍꯥꯏꯈꯤꯗ꯭ꯔꯦ꯫ ꯃꯩ ꯆꯠꯂꯕ ꯊꯃꯣꯏꯒꯤ ꯆꯦꯈꯥꯏꯔꯕ ꯆꯦꯛꯄꯜꯗ ꯍꯛꯇꯨꯅ ꯊꯝꯈ꯭ꯔꯕ ꯁꯛꯇꯝꯗꯨ ꯀꯤꯟꯊꯔꯛꯂꯦ꯫ ꯇꯥꯏꯁꯤꯟꯕ ꯉꯝꯗ꯭ꯔꯕ ꯃꯥꯒꯤ ꯅꯨꯡꯁꯤꯕ ꯇꯞꯅ ꯇꯞꯅ ꯃꯆꯨ ꯁꯤꯊꯔꯛꯂꯦ꯫ ꯃꯤꯌꯥꯝ ꯃꯥꯡꯗꯨꯗꯁꯨ ꯏꯀꯥꯏ꯫ ꯃꯤꯅ ꯃꯥꯕꯨ ꯂꯣꯟꯅ ꯂꯣꯟꯅ ꯌꯦꯡꯉꯤ ꯍꯥꯏꯕ ꯃꯍꯥꯛ ꯈꯪꯉꯤ꯫ ꯑꯗꯨꯕꯨ ꯃꯤꯀꯨꯞꯇꯨꯗ ꯅꯨꯄꯥ ꯑꯃ ꯑꯣꯏꯕꯒꯤ ꯃꯊꯧꯅꯥꯗꯨ ꯐꯨꯗꯣꯛꯄ ꯉꯝꯖꯗꯦ꯫ ꯈꯣꯡꯊꯥꯡ ꯈꯨꯗꯤꯡ ꯅꯨꯡꯁꯤꯕꯤ ꯃꯥꯒꯤ ꯁꯦꯟꯅꯖꯔꯁꯨ ꯃꯈꯣꯏ ꯑꯅꯤꯒꯤ ꯃꯔꯛꯇ ꯁꯛꯎꯗꯕ ꯑꯋꯥꯡꯕ ꯄꯜ ꯑꯃꯅ ꯊꯠꯇꯨꯅ ꯊꯝꯈ꯭ꯔꯦ꯫ ꯃꯤꯠꯌꯥꯝꯂꯨꯕ ꯊꯃꯣꯏ, ꯅꯪꯅ ꯊꯃꯣꯏ ꯀꯥꯏꯗꯅ ꯀꯅꯥꯅ ꯀꯥꯏꯅꯤ? ꯋꯥꯖꯧ ꯅꯪꯗꯤ, ꯅꯪꯅ ꯋꯥꯗꯅ ꯀꯅꯥꯅ ꯋꯥꯅꯤ? ꯄꯨꯟꯁꯤ ꯇꯥꯡꯀꯛꯁꯤꯗ ꯃꯥꯏꯊꯤꯕ ꯅꯪꯂꯦ, ꯅꯁꯥꯅ ꯌꯥꯖꯧ꯫ ꯑꯁꯦꯡꯕ ꯅꯨꯡꯁꯤꯕꯕꯨ ꯃꯤꯔꯥꯏꯔꯨꯕ ꯅꯪꯗꯤ ꯋꯥꯅ ꯂꯦꯟꯕ ꯅꯠꯇꯅ ꯅꯪꯒꯤ ꯄ꯭ꯔꯥꯏꯆꯤꯠ ꯂꯩꯔꯣꯏ꯫ ꯇꯧꯖꯔꯨꯕ ꯃꯍꯩꯒꯤ ꯐꯜ ꯅꯪꯅ ꯐꯪꯖꯕꯅꯤ꯫ ꯑꯗꯨꯕꯨ ꯐꯅ ꯃꯥꯅ ꯂꯥꯜꯂꯨꯔꯁꯨ ꯍꯟꯖꯤꯟ ꯍꯟꯖꯤꯟ ꯇꯛꯀꯅꯤ꯫ ꯇꯝꯐꯥꯁꯅꯥꯒꯤ ꯐꯤꯔꯦꯞ ꯍꯣꯡꯍꯟꯒꯅꯤ ꯍꯥꯏꯗꯨꯅ ꯄꯨꯛꯅꯤꯡꯗ ꯑꯆꯦꯠꯄ ꯊꯥꯖꯕ ꯑꯃꯗꯤ ꯑꯗꯨꯃꯛ ꯂꯩ꯫ ꯑꯅꯝ ꯀꯟꯕ ꯍꯥꯏꯒꯗ꯭ꯔꯥ, ꯏꯀꯥꯏ ꯈꯪꯗꯕ ꯍꯥꯏꯒꯗ꯭ꯔꯥ, ꯇꯝꯐꯥꯁꯅꯥꯗꯤ ꯃꯥꯒꯤ ꯂꯦꯡꯗꯕꯅꯤ ꯍꯥꯏꯗꯨꯅ ꯂꯩ꯫ ꯏꯉꯥ ꯏꯉꯦꯟ ꯂꯣꯟꯅꯕꯒꯤ ꯑꯇꯤꯌꯥꯁꯨ ꯅꯣꯡ ꯄꯨꯕ ꯂꯩꯆꯤꯜꯒ ꯅꯣꯡꯖꯥꯕꯤꯒ ꯈꯠꯅꯕꯒꯨꯝ ꯃꯥꯒꯤ ꯄꯨꯛꯅꯤꯡ ꯋꯥꯈꯜ ꯑꯅꯤ ꯈꯠꯅꯔꯤ꯫ ꯑꯗꯨꯛ ꯊꯤꯅ ꯆꯩꯔꯛꯂꯗꯨꯐꯥꯎ ꯅꯣꯟꯖꯈꯤꯒꯗ꯭ꯔꯥ? ꯑꯃꯨꯛꯁꯨ ꯍꯦꯛ ꯍꯥꯏ, ꯌꯥꯗ꯭ꯔꯤꯐꯥꯎ ꯅꯥꯃꯩ ꯄꯥꯏꯗꯨꯅ ꯌꯥꯅꯧ꯫" ꯇꯨꯃꯤꯟ ꯐꯝꯗꯨꯅ ꯀꯦꯐꯦꯗꯨꯒꯤ ꯃꯅꯨꯡ ꯃꯊꯟꯇ ꯐꯝꯗꯨꯅ ꯂꯩꯕ ꯉꯝꯕꯒꯤ ꯄꯥꯡꯒꯜ ꯂꯩꯔꯛꯇ꯭ꯔꯕ ꯃꯇꯝꯗꯨꯗ ꯃꯥꯁꯨ ꯀꯦꯐꯦꯗꯨꯗꯒꯤ ꯊꯣꯔꯛꯂꯦ꯫ ꯊꯧꯉꯝꯕꯗꯨ ꯃꯥꯒꯤ ꯑꯦꯚꯤꯌꯦꯇꯔꯗꯨ ꯎꯞꯁꯤꯜꯂꯒ ꯃꯤ ꯆꯤꯟꯈ꯭ꯔꯕ ꯇ꯭ꯔꯥꯐꯤꯛ ꯃꯔꯛꯇꯨꯗ ꯃꯥꯒꯤ ꯒꯥꯔꯤꯗꯨ ꯈꯣꯡꯖꯦꯜ ꯌꯥꯡꯅ ꯊꯧꯈꯤ꯫ ꯃꯥꯒꯤ ꯀꯦꯕꯤꯟꯒꯤ ꯀꯥꯗꯨꯗ ꯁꯂꯥꯏ ꯉꯥꯟꯕ ꯐ꯭ꯂꯣ ꯆꯥꯔꯠ ꯑꯃ ꯌꯦꯛꯂꯤ꯫ ꯇꯥꯎꯟ ꯄ꯭ꯂꯥꯅꯤꯡꯗꯒꯤ ꯄꯨꯔꯛꯄ ꯁ꯭ꯃꯥꯔꯠ ꯁꯤꯇꯤꯒꯤ ꯕ꯭ꯂꯨ ꯄ꯭ꯔꯤꯟꯠꯀ ꯃꯥꯟꯅꯕ ꯑꯃ ꯌꯦꯡꯂꯒ ꯃꯥꯒꯤ ꯐ꯭ꯂꯣ ꯆꯥꯔꯠ ꯑꯃ ꯌꯦꯛꯂꯤ꯫ ꯁ꯭ꯃꯥꯔꯠ ꯁꯤꯇꯤꯒꯤ ꯑꯑꯣꯟꯕ ꯇꯥꯎꯟꯁꯤꯞ ꯑꯃ ꯏꯝꯐꯥꯜꯗ ꯂꯥꯛꯂꯕ ꯃꯇꯝ, ꯅꯣꯏꯁ ꯄꯣꯂꯨꯁꯟ ꯐꯅꯕ ꯖꯤꯔꯣ ꯗꯤꯖꯜ ꯑꯣꯇꯣ, ꯑꯗꯨꯒ ꯑꯣꯇꯣ ꯊꯧꯔꯝꯕ ꯈꯨꯗꯤꯡ ꯏ-ꯔꯤꯛꯁꯣꯗ ꯀꯟꯚꯔꯠ ꯇꯧꯕ, ꯀꯥꯔꯕꯟꯒꯤ ꯏꯃꯤꯁꯟ ꯍꯟꯊꯍꯟꯕ ꯑꯃꯗꯤ ꯑꯦꯌꯔ ꯄꯣꯂꯨꯁꯟ ꯑꯃꯗꯤ ꯅꯣꯏꯁ ꯄꯣꯂꯨꯁꯟ ꯍꯟꯊꯍꯟꯕ, ꯑꯗꯨꯒ ꯐꯣꯔꯦꯁꯠ ꯗꯤꯄꯥꯔꯠꯃꯦꯟꯠꯀ ꯒꯣ ꯒ꯭ꯔꯤꯟ ꯃꯤꯁꯟ ꯑꯃꯗ ꯄꯨꯟꯅ ꯈꯨꯠꯁꯝꯅꯗꯨꯅ ꯆꯠꯃꯤꯟꯅꯔꯒ ꯏꯝꯐꯥꯜ ꯁꯤꯇꯤꯒꯤ ꯃꯅꯨꯡꯗ ꯂꯩꯔꯤꯕ ꯂꯝꯕꯤꯒꯤ ꯃꯤꯗꯤꯌꯟ ꯃꯌꯥꯏꯗ ꯎꯄꯥꯜ ꯋꯥꯄꯥꯜ ꯊꯥꯔꯒ ꯑꯑꯣꯟꯕ ꯑꯦꯟꯚꯥꯏꯔꯟꯃꯦꯟꯠ ꯑꯃ ꯂꯥꯛꯍꯟꯕ ꯍꯥꯏꯕꯁꯤ ꯁꯂꯥꯏ ꯉꯥꯟꯕꯒꯤ ꯂꯦꯡꯗ꯭ꯔꯕ ꯋꯥꯁꯛ ꯑꯣꯏꯔꯝꯃꯤ꯫ ꯐ꯭ꯂꯣ ꯆꯥꯔꯠꯇꯨꯗ ꯃꯥꯒꯤ ꯂꯩꯖꯕ ꯍꯩꯖ ꯁꯤꯡꯖꯕ ꯑꯥꯏꯗꯤꯌꯥ ꯄꯨꯝꯕ ꯊꯥꯗꯔꯤ꯫ ꯀꯣꯛ ꯌꯥꯝꯅ ꯊꯥꯗꯔꯤꯉꯩ ꯃꯥꯒꯤ ꯀꯦꯕꯤꯟꯒꯤ ꯊꯣꯡꯗꯨ ꯊꯤꯜꯂꯛꯏ꯫ ꯑꯗꯨꯒ, "May I come in?" "Yes." "Hello." ꯈꯨꯠꯇꯨ ꯇꯤꯡꯊꯣꯛꯂꯛꯏ ꯍꯦꯟꯁꯦꯛ ꯇꯧꯗꯣꯏꯒꯤ꯫ ꯆꯤꯜꯂꯕ ꯃꯥꯒꯤ ꯃꯊꯧꯗꯒꯤ ꯈꯔ ꯅꯥꯊꯩꯔꯒ ꯈꯨꯠ ꯇꯤꯡꯊꯣꯔꯛꯂꯤꯕ ꯈꯨꯠꯁꯥꯗꯨ ꯁꯣꯛꯏ ꯍꯦꯟꯁꯦꯛ ꯇꯧꯕꯒꯤ꯫ ꯌꯥꯝꯅ ꯐꯔꯝ ꯑꯣꯏꯕ, ꯌꯥꯝꯅ ꯁ꯭ꯇ꯭ꯔꯣꯡ ꯑꯣꯏꯕ, ꯖꯦꯅ꯭ꯌꯨꯏꯟ ꯑꯣꯏꯕ ꯍꯦꯟꯁꯦꯛ꯫ "ꯑꯩꯒꯤ ꯃꯤꯡ ꯅꯨꯄꯨꯔ ꯈꯥꯉꯦꯝꯕꯝ, ꯄ꯭ꯔꯣꯖꯦꯛ ꯑꯦꯗꯚꯥꯏꯖꯔ, ꯒ꯭ꯔꯤꯟ ꯂꯚꯥ꯫" "ꯑꯣ, ꯄꯥꯕꯨꯡꯅ ꯉꯁꯥꯏ ꯍꯥꯏꯔꯝꯃꯕꯅꯦ꯫" "ꯑꯩꯗꯣ ꯉꯟꯅ ꯌꯧꯔꯛꯀꯗꯕꯅꯤ꯫ ꯐ꯭ꯂꯥꯏꯠꯇꯣ ꯈꯖꯤꯛ ꯗꯤꯂꯦ ꯇꯧꯕꯅ ꯊꯦꯡꯗꯣꯛꯈ꯭ꯔꯦ꯫" "ꯀꯩꯁꯨ ꯀꯥꯏꯗꯦꯗ꯫ ꯇꯥꯎꯟꯁꯤꯞꯀꯤ ꯄ꯭ꯔꯣꯖꯦꯛꯁꯤꯗ ꯊꯋꯥꯏ ꯍꯛꯆꯥꯡ ꯄꯨꯟꯅ ꯍꯣꯠꯅꯃꯤꯟꯅꯁꯤ꯫ ꯑꯩꯁꯨ ꯌꯥꯝꯅ ꯈꯪ ꯍꯩꯗꯨꯅ ꯑꯗꯣꯝꯒꯤ ꯀꯝꯄꯅꯤꯁꯤꯗ ꯀꯣꯂꯥꯕꯣꯔꯦꯠ ꯇꯧꯖꯕꯗꯤ ꯅꯠꯇꯦ꯫ ꯑꯗꯨꯕꯨ ꯑꯩꯅ ꯈꯪꯖ ꯍꯩꯖꯕ ꯔꯤꯁꯣꯔꯁꯦꯁ ꯃꯈꯩ ꯄ꯭ꯔꯣꯖꯦꯛꯁꯤꯗ ꯌꯨꯇꯤꯂꯥꯏꯖ ꯇꯧꯒꯦ ꯈꯟꯖꯩ꯫ ꯈꯟꯕꯗ ꯅꯠꯇꯅ ꯊꯕꯛꯇ ꯑꯣꯟꯊꯣꯛꯀꯦ ꯈꯜꯂꯤ꯫ ꯄꯨꯟꯅ ꯍꯣꯠꯅꯃꯤꯟꯅꯁꯤ, ꯑꯑꯣꯟꯕ ꯃꯅꯤꯄꯨꯔ ꯑꯃ ꯂꯥꯛꯅꯕ ꯍꯣꯠꯅꯕꯗ꯫" ꯅꯨꯄꯨꯔ ꯈꯥꯉꯦꯟꯕꯝ, ꯑꯦꯖ 24, ꯅꯍꯥ ꯑꯣꯏꯅ ꯐꯣꯔꯦꯁꯇ꯭ꯔꯤ ꯁꯥꯏꯟꯁꯇ ꯇꯝꯂꯤꯕꯤ ꯑꯆꯧꯕ ꯑꯦꯛꯖꯥꯝ ꯀꯌꯥꯗ ꯒꯣꯜ ꯃꯦꯗꯂꯤꯁ ꯐꯪꯂꯕꯤ ꯈꯥꯉꯦꯝꯕꯝ ꯙꯅꯆꯟꯗ꯭ꯔ ꯑꯃꯗꯤ ꯁꯅꯥꯍꯟꯕꯤꯒꯤ ꯅꯥꯏꯇꯣꯝ ꯌꯥꯎꯖꯕꯤ ꯀꯩꯁꯥꯝꯄꯥꯠ ꯂꯩꯃꯖꯝ ꯂꯩꯀꯥꯏꯗ ꯂꯩꯕꯤꯅꯤ꯫ ꯋꯥꯡꯊꯣꯏ ꯒ꯭ꯔꯨꯞ ꯑꯣꯐ ꯀꯝꯄꯅꯤꯒꯤ ꯄ꯭ꯔꯣꯖꯦꯛꯁꯤꯗ ꯄ꯭ꯔꯣꯖꯦꯛ ꯑꯦꯗꯚꯥꯏꯖꯔ ꯑꯣꯏꯅ ꯄ꯭ꯔꯣꯖꯦꯛꯁꯤꯅ ꯂꯣꯏꯗ꯭ꯔꯤ ꯐꯥꯎꯕꯗꯤ ꯍꯥꯏꯗꯅ ꯗꯦꯜꯂꯤꯗꯒꯤ ꯃꯅꯤꯄꯨꯔꯗ ꯊꯣꯔꯛꯂꯤꯕꯅꯤ꯫ ꯌꯨꯠ ꯑꯃ ꯑꯣꯏꯖꯔꯁꯨ ꯄꯣꯇꯦꯟꯁꯤꯌꯦꯜ ꯀꯌꯥꯅ ꯄꯤꯛ ꯊꯜꯂꯕꯤ ꯃꯍꯥꯛꯅꯤ꯫ ꯑꯣꯐꯤꯁ ꯑꯃꯠꯇꯗ ꯄꯨꯟꯅ ꯁꯂꯥꯏꯉꯥꯟꯕꯒ ꯃꯇꯝ ꯈꯔꯗꯤ ꯊꯕꯛ ꯄꯨꯃꯤꯟꯅꯗꯧꯔꯤ꯫ ꯁꯂꯥꯏꯉꯥꯟꯕ ꯎꯕꯗ ꯑꯗꯨꯝ ꯃꯥꯒꯤ ꯄꯨꯛꯅꯤꯡꯗ ꯀꯔꯤꯅꯣꯃ ꯐꯥꯎꯕ ꯍꯧꯈ꯭ꯔꯦ꯫ ꯑꯉꯛꯄꯅꯤ꯫ ꯍꯦ ꯄꯨꯛꯅꯤꯡ, ꯅꯪꯒꯤ ꯂꯝꯊꯨꯡꯐꯝꯕꯨ ꯀꯗꯥꯏꯗꯅꯣ? ꯅꯨꯃꯤꯗꯥꯡꯒꯤ ꯃꯇꯝꯅꯤ꯫ ꯇꯝꯐꯥꯁꯅꯥꯗꯣ ꯋꯥꯈꯜꯅ ꯑꯍꯤꯡ ꯇꯨꯝꯕ ꯌꯥꯔꯝꯗꯦ꯫ ꯑꯗꯨꯅ ꯇꯨꯝꯕ ꯌꯥꯔꯛꯇꯕ ꯃꯇꯝꯗ ꯍꯦꯛ ꯍꯦꯛ ꯏꯁꯩ ꯇꯥꯏ꯫ ꯉꯁꯤꯗꯤ ꯀꯔꯤ ꯈꯜꯂꯨꯔꯕꯅꯣ ꯈꯪꯗꯦ, ꯃꯥꯒꯤ ꯇꯣꯞ ꯇꯣꯞꯄ ꯄ꯭ꯂꯦꯂꯤꯁ ꯑꯃꯃꯨꯛ ꯑꯍꯤꯡꯁꯤꯗ ꯇꯦꯂꯔ ꯁ꯭ꯋꯤꯐꯀꯤ ꯕ꯭ꯂꯦꯡꯛ ꯁ꯭ꯄꯦꯁ꯫ ꯑꯩꯁꯨ ꯈꯪꯉꯤ, ꯑꯍꯤꯡꯁꯤꯗ ꯑꯩꯅ ꯇꯦꯂꯔ ꯁ꯭ꯋꯤꯐꯀꯤ ꯏꯁꯩ ꯇꯥꯔꯒ ꯑꯩꯅ ꯇꯦꯂꯔ ꯁ꯭ꯋꯤꯐ ꯑꯣꯏꯒꯗꯕ ꯅꯠꯇꯦ꯫ ꯑꯩꯒꯤ ꯊꯃꯣꯏꯗ ꯍꯥꯡꯂꯤꯕ ꯃꯐꯝꯁꯦ ꯃꯇꯝ ꯆꯨꯞꯄꯗ ꯍꯥꯡꯗꯨꯅ ꯂꯩꯔꯒꯅꯤ꯫ ꯀꯅꯥꯅꯁꯨ ꯃꯦꯟꯁꯤꯟꯕ ꯉꯝꯂꯔꯣꯏ꯫ ꯕ꯭ꯂꯦꯡꯛꯇꯤ ꯑꯗꯨꯝ ꯕ꯭ꯂꯦꯡꯛꯇ ꯂꯩꯔꯅꯤ꯫ ꯅꯨꯡꯁꯤꯗꯕꯁꯨ ꯉꯝꯗꯦ ꯑꯩꯅ ꯅꯪꯕꯨ꯫ ꯑꯗꯨꯕꯨ ꯃꯁꯤ ꯐꯅ ꯑꯣꯏꯗꯨꯅꯁꯨ ꯑꯩ ꯅꯪꯒ ꯍꯟꯖꯤꯟꯅꯕ ꯄꯥꯝꯗ꯭ꯔꯦ꯫ ꯀꯩꯗꯧꯒꯦ? ꯑꯩꯕꯨ ꯀꯩꯍꯧꯕꯤꯔꯅꯨ꯫ ꯑꯁꯨꯝꯅ ꯄ꯭ꯂꯦꯂꯤꯁꯇꯨꯗ ꯇꯥꯎꯗꯨꯅ ꯂꯩꯔꯤꯉꯩ ꯍꯨꯏꯁꯟ ꯈꯣꯡꯕ ꯃꯥꯟꯕ ꯃꯈꯣꯜ ꯑꯃ ꯍꯥꯏꯐꯦꯠ ꯇꯥꯈꯤꯕꯗꯧꯅ ꯇꯧꯏ꯫ ꯏꯁꯩ ꯇꯥꯔꯝꯕꯗꯨ ꯚꯣꯂ꯭ꯌꯨꯝ ꯈꯔ ꯂꯩꯊꯔꯒ ꯕꯦꯜꯀꯅꯤ ꯂꯩꯕ ꯑꯗꯣꯝꯗ ꯊꯣꯛꯂꯛꯏ꯫ ꯂꯝꯕꯤꯗꯨꯗ ꯃꯍꯥꯛꯄꯨ ꯍꯦꯛ ꯍꯦꯛ ꯀꯔꯦꯝꯅꯕꯣꯏ ꯂꯛꯅꯕꯣꯏ ꯇꯧꯕ ꯁꯂꯥꯏꯉꯥꯟꯕꯗꯨ ꯂꯩꯕ꯭ꯔꯥ ꯍꯥꯏꯗꯨꯅ ꯌꯦꯡꯏ꯫ ꯑꯗꯨꯕꯨ ꯀꯅꯥꯁꯨ ꯂꯩꯕ ꯎꯗꯦ꯫ ꯂꯝꯕꯤꯗꯨ ꯏꯍꯥꯡ ꯍꯥꯡꯂꯦ꯫ ꯋꯥꯈꯜꯅ ꯑꯣꯏꯔꯤꯅꯤ ꯈꯜꯂꯤ꯫ ꯀꯅꯥꯁꯨ ꯂꯩꯇ꯭ꯔꯕ ꯃꯐꯝꯗ ꯃꯥꯅ ꯇꯥꯈꯤꯕ ꯍꯨꯏꯁꯜ ꯃꯈꯣꯜꯗꯨ ꯋꯥꯈꯜꯅ ꯑꯣꯏꯔꯕꯣꯏ ꯅꯤꯡꯏ꯫ ꯉꯁꯤꯒꯤ ꯑꯍꯤꯡꯁꯤꯗ ꯑꯃꯨꯛꯇ ꯈꯟꯗꯕ ꯋꯥꯈꯜ ꯈꯟꯕ ꯍꯧꯔꯛꯂꯦ꯫ ꯁꯂꯥꯏꯉꯥꯟꯕꯒꯤ ꯁꯛꯇꯝ ꯃꯤꯠꯃꯥꯡꯗ ꯎꯔꯛꯏ꯫ ꯃꯥꯒꯤ ꯋꯥꯍꯩꯁꯤꯡ ꯑꯊꯦꯡꯕ ꯑꯍꯤꯡꯁꯤꯗ ꯑꯃꯃꯝꯇ ꯃꯥꯒꯤ ꯅꯥꯄꯗ ꯇꯥꯕ ꯍꯧꯔꯛꯂꯦ꯫ ꯀꯩꯗꯧꯔꯦ ꯍꯥꯏꯕꯅꯣ ꯑꯩꯁꯤꯅ? ꯋꯥꯌꯣꯡ ꯆꯥꯗꯕꯤ ꯑꯩꯒꯤ ꯋꯥꯈꯜ ꯃꯊꯣꯡ ꯍꯨꯛꯇꯦꯗꯀꯣ꯫ ꯑꯁꯤ ꯍꯥꯏꯔꯒ ꯚꯣꯂ꯭ꯌꯨꯝꯗꯨ ꯈꯔ ꯂꯩꯈꯠꯂꯤ꯫ ꯍꯥꯏꯅ ꯍꯥꯏꯅ ꯇꯦꯂꯔ ꯁ꯭ꯋꯤꯐꯀꯤ ꯏꯁꯩꯗꯨ ꯂꯣꯏꯔꯕ ꯃꯇꯨꯡ ꯂꯦꯅꯥ ꯗꯦꯜ ꯔꯦꯒꯤ ꯑꯣꯔꯤꯖꯤꯅꯦꯜ ꯁꯥꯎꯟ ꯇ꯭ꯔꯦꯛ Will You Still Love Me ꯍꯥꯏꯕ ꯗ ꯒ꯭ꯔꯦꯠ ꯒꯦꯠꯁꯕꯤ ꯍꯥꯏꯕ ꯃꯨꯚꯤꯗꯨꯒꯤ OST ꯁꯣꯡꯗꯨ ꯄ꯭ꯂꯦ ꯇꯧꯔꯛꯏ꯫ ꯏꯁꯩꯗꯨꯒꯤ ꯃꯌꯦꯛꯁꯤꯡꯗꯨꯅ ꯇꯨꯝꯂꯨꯔꯕ ꯊꯃꯣꯏ ꯑꯃꯕꯨ ꯃꯤꯀꯞ ꯊꯣꯛꯂꯣ, ꯃꯤꯀꯞ ꯊꯣꯛꯄ ꯃꯇꯝ ꯑꯣꯏꯔꯦ ꯍꯥꯏꯗꯨꯅ ꯍꯧꯗꯣꯔꯛꯂꯦ꯫ ꯑꯃꯨꯛꯇ ꯈꯟꯗꯕ ꯋꯥꯈꯜ ꯈꯟꯕ ꯍꯧꯔꯣ ꯍꯥꯏꯕꯒꯤ ꯆꯦꯕꯥꯎ ꯄꯤꯔꯔꯦ꯫ Past is past. Concentrate on your present. ꯇꯅꯤꯛꯄ ꯐꯥꯎꯏ꯫ ꯎꯔꯦ ꯃꯥꯒꯤ ꯁꯛꯇꯝ, ꯀꯔꯦꯝꯅꯕ ꯃꯥꯟꯕ, ꯐꯥꯒꯤ ꯄꯨꯕ ꯋꯥꯍꯩꯁꯤꯡꯗꯨ ꯊꯃꯣꯏꯗꯒꯤ ꯇꯁꯦꯡ ꯇꯁꯦꯡꯅ ꯊꯣꯛꯂꯛꯈꯤꯕ ꯋꯥꯍꯩ ꯉꯥꯛꯇꯔꯥ? ꯆꯤꯡꯅꯕ ꯐꯥꯎꯔꯦ꯫ ꯅꯍꯥꯟꯈꯩꯗꯤ ꯏꯇꯠ ꯇꯠꯇꯅ ꯎꯈꯤꯕꯅꯤ, ꯑꯗꯨꯕꯨ ꯍꯟꯗꯛꯇꯤ ꯃꯉꯣꯟꯗ ꯇꯠꯇꯅ ꯁ꯭ꯇꯣꯛ ꯇꯧꯔꯝꯕꯗꯨꯁꯨ ꯇꯧꯈꯤꯗ꯭ꯔꯦ꯫ ꯊꯤꯅ ꯆꯩꯔꯨꯕꯗꯨꯅ ꯃꯥꯒꯤ ꯃꯥꯡꯗ ꯂꯦꯞꯈꯤꯗꯕ꯭ꯔꯥ ꯈꯪꯗꯦ, ꯃꯑꯣꯟ ꯃꯑꯣꯟ ꯈꯜꯂꯛꯏ꯫ ꯀꯌꯥꯝ ꯊꯤꯅ ꯆꯩꯔꯨꯔꯕ, ꯐꯥꯒꯤ ꯇꯧꯔꯁꯨ ꯃꯊꯣꯡ ꯍꯨꯛꯇꯕ ꯐꯥꯒꯤ꯫ ꯃꯉꯣꯟꯗ ꯀꯔꯦꯝꯅꯈꯤꯕꯗꯨ ꯉꯁꯤꯒꯤ ꯑꯍꯤꯡꯁꯤꯗ ꯃꯥꯕꯨ ꯅꯧꯍꯧꯅꯅ ꯀꯔꯦꯝꯅꯕ ꯐꯥꯎꯔꯛꯈꯤ꯫ ꯋꯥꯈꯜꯅ ꯃꯥꯕꯨ ꯃꯦꯔꯤꯒꯣꯜ ꯔꯥꯎꯟ ꯇꯣꯡꯗꯨꯅ ꯎꯪꯕꯒꯨꯝ ꯇꯧꯔꯤ꯫ ꯌꯦꯡꯂꯨꯕ ꯈꯨꯗꯤꯡ ꯃꯥꯒꯤ ꯁꯛꯇꯝ꯫ ꯑꯆꯤꯛꯄ ꯑꯍꯤꯡꯗꯨꯗ ꯃꯥꯒꯤ ꯈꯣꯟꯊꯥꯡ, ꯅꯣꯛꯃꯤꯕ ꯃꯥꯏꯊꯣꯡ, ꯃꯥꯒꯤ ꯍꯨꯏꯁꯦꯜ ꯈꯨꯗꯤꯡꯃꯛꯅ ꯃꯥꯕꯨ ꯄꯣꯊꯥꯍꯟꯗꯦ꯫ ꯑꯍꯤꯡꯗꯨ ꯑꯗꯨꯃꯛ ꯇꯨꯝꯗꯅ ꯅꯣꯡꯉꯥꯟꯈꯤ꯫ ꯇꯝꯐꯥꯁꯅꯥꯗꯣ ꯃꯁꯥ ꯏꯅꯨꯡ ꯅꯨꯡꯉꯥꯏꯇꯦ ꯍꯥꯏꯗꯨꯅ ꯁꯨꯇꯤ ꯂꯧꯏ꯫ ꯃꯊꯪ ꯅꯨꯃꯤꯠꯀꯤ ꯑꯌꯨꯛ ꯑꯗꯣ ꯂꯥꯏꯍꯧ ꯂꯩ ꯍꯥꯏꯗꯨꯅ ꯃꯆꯥꯅ ꯃꯁꯥ ꯉꯝꯗꯕꯗꯨꯗ ꯁꯤꯖꯇꯣꯝꯕꯤꯁꯨ ꯊꯋꯥꯏ ꯋꯥꯖꯩ꯫ ꯆꯉꯥꯡꯕꯨ ꯂꯣꯟꯕꯋꯣ ꯃꯆꯥꯒꯤ ꯆꯥꯕ ꯌꯥꯅꯕ꯫ ꯁꯦ ꯁꯦ, ꯆꯉꯥꯡꯁꯦ ꯈꯔ ꯊꯛꯆꯤꯜꯂꯨꯁꯦ, ꯑꯗꯨꯒ ꯒꯨꯂꯤ ꯆꯥꯅꯕ꯫ ꯍꯣꯏ, ꯆꯥꯒꯦꯕ ꯏꯃꯥ꯫ ꯂꯋꯥꯏꯁꯤꯅ ꯃꯩ ꯍꯧꯈꯩ ꯁꯥꯏ꯫ ꯀꯔꯤ ꯀꯔꯤꯒ ꯆꯥꯁꯤꯟ ꯊꯛꯆꯤꯜꯂꯨꯔꯒꯦ ꯃꯤ ꯅꯪꯕꯣ? ꯀꯩꯝ ꯆꯥꯗꯦꯗ ꯏꯃꯥ꯫ ꯆꯉꯥꯡꯗꯣ ꯑꯝꯇ ꯍꯥꯟꯅ ꯊꯛꯆꯤꯜꯂꯨꯁꯦ꯫ ꯏꯃꯥ, ꯁꯥꯔꯤꯕ, ꯈꯔ ꯏꯪꯍꯜꯂꯒ ꯊꯛꯀꯦꯕ꯫ ꯅꯪꯅ ꯅꯥꯕꯁꯦ ꯏꯃꯥ ꯊꯋꯥꯏ ꯌꯥꯝ ꯋꯥꯏꯅꯦ꯫ ꯅꯪꯗ ꯈꯔ ꯊꯨꯅ ꯐꯔꯨꯕ ꯏꯃꯥꯒꯤ ꯏꯕꯦꯝꯃ꯫ ꯏꯃꯥ, ꯀꯔꯤ ꯍꯥꯏꯒꯦ? ꯉꯁꯤꯗꯤ ꯅꯍꯥꯟ ꯏꯃꯥꯅ ꯂꯩꯁꯥꯔꯤꯉꯩꯒꯤ ꯂꯤꯈꯤꯕ ꯋꯥꯔꯤꯗꯨꯒꯤ ꯋꯥꯔꯤ ꯃꯈꯥ ꯂꯤꯕꯤꯔꯛꯑꯣ꯫ ꯉꯁꯤꯗꯤ ꯅꯆꯥ ꯌꯥꯝ ꯇꯥꯅꯤꯡꯉꯤ꯫ ꯏꯃꯥꯒꯤ ꯋꯥꯔꯤꯗꯣ ꯇꯥꯔꯗꯤ ꯅꯆꯥꯒꯤ ꯑꯅꯥꯕꯁꯦ ꯁꯣꯏꯗꯅ ꯐꯒꯗꯕ ꯃꯥꯜꯂꯤ꯫ ꯏꯃꯥꯁꯦ ꯑꯝꯇ ꯂꯤꯕꯤꯌꯣꯕ꯫ ꯏꯆꯥꯒꯤ ꯑꯅꯥꯕ ꯐꯅꯤ ꯍꯥꯏꯔꯗꯤ ꯏꯃꯥꯅ ꯂꯩꯁꯥꯔꯤꯉꯩꯒꯤ ꯋꯥꯔꯤꯗꯣ ꯑꯩ ꯂꯤꯔꯛꯑꯒꯦ꯫ ꯅꯨꯃꯤꯗꯥꯡ ꯆꯨꯞꯄ ꯆꯤꯡꯂꯦꯝꯕꯤꯒ ꯋꯥꯔꯤ ꯁꯥꯟꯅꯔꯕ ꯃꯇꯨꯡ, ꯅꯣꯡ ꯅꯤꯅꯤ ꯂꯩꯔꯒ ꯂꯩꯔꯣꯡ ꯌꯦꯛꯄ ꯑꯉꯥꯡꯕ ꯒꯨꯂꯥꯞꯀꯤ ꯃꯑꯣꯡ ꯃꯥꯟꯕ ꯑꯃ ꯌꯦꯛꯂꯒ ꯃꯣꯟꯈꯨꯝ ꯑꯃ ꯃꯈꯨꯠꯅ ꯂꯣꯟꯕ ꯍꯧꯏ ꯁꯤꯖꯇꯣꯝꯕꯤ꯫ ꯊꯋꯥꯏꯅ ꯇꯥꯖꯩ, ꯊꯃꯣꯏꯅ ꯄꯦꯟꯖꯩ ꯃꯣꯟꯈꯨꯝꯗꯨ ꯂꯣꯟꯕꯗ꯫ ꯑꯌꯨꯛ, ꯅꯨꯡꯊꯤꯜ, ꯅꯨꯃꯤꯗꯥꯡ ꯑꯍꯨꯝꯃꯛꯇ ꯆꯥꯒꯅꯤ ꯊꯛꯀꯅꯤ ꯀꯥꯎꯕ ꯃꯈꯩ ꯃꯣꯟꯈꯨꯝꯗ ꯌꯦꯛꯂꯤꯕ ꯂꯩꯔꯣꯡꯗꯨ ꯂꯣꯏꯁꯤꯟꯅꯕ ꯍꯣꯠꯅꯩ꯫ ꯆꯤꯡꯂꯦꯝꯕꯤꯗꯨ ꯉꯁꯤꯗꯤ ꯅꯨꯡꯊꯤꯜꯒꯤ ꯃꯇꯝꯗꯨꯗ ꯑꯋꯥꯊꯕꯤ ꯑꯁꯪꯕ ꯁꯤꯡꯖꯨ ꯄꯨꯗꯨꯅ ꯂꯥꯛꯂꯦ꯫ "ꯍꯣ, ꯉꯥꯏꯍꯥꯛ ꯄꯣꯊꯥꯋꯣ, ꯈꯨꯠꯁꯥꯁꯤꯡꯗꯣ ꯋꯥꯔꯝꯃꯅꯤ꯫ ꯌꯦꯇꯨꯝꯅ ꯆꯛ ꯆꯛ ꯊꯤꯟꯕꯗ ꯉꯛꯁꯪ ꯉꯥꯡꯂꯦ꯫ ꯂꯣꯏꯕ ꯅꯨꯃꯤꯠꯇꯅꯦ ꯑꯗꯨꯝ ꯃꯔꯥꯏꯅ ꯂꯣꯏꯖꯗꯧꯕ ꯂꯩꯔꯗꯨꯕꯣ꯫ ꯀꯔꯤꯒꯤ ꯑꯗꯨꯛꯇ ꯍꯥꯔꯤꯕꯅꯣ?" "ꯄꯤꯅꯤꯡꯕꯅ ꯉꯥꯏꯉꯝꯗ꯭ꯔꯤ, ꯑꯗꯨꯒꯤꯅꯤ꯫" "ꯍꯣ, ꯃꯣꯟꯈꯨꯝ ꯑꯃꯒꯤ ꯅꯁꯥꯕꯨ ꯋꯥꯍꯟꯕꯗꯤ ꯆꯨꯝꯗꯦꯅ꯫" "ꯃꯣꯟꯈꯨꯝ ꯑꯃꯗ ꯂꯩꯔꯣꯡ ꯑꯃ ꯂꯣꯟꯕꯕꯨ ꯀꯌꯥꯝ ꯂꯨꯕ ꯊꯕꯛꯅꯣ?" "ꯍꯣꯏꯗ, ꯍꯣꯏꯗ, ꯑꯩꯁꯨ ꯈꯪꯉꯤꯗ꯫ ꯑꯗꯣ ꯑꯋꯥꯊꯕꯤ ꯁꯤꯡꯖꯨꯁꯦ ꯍꯥꯟꯅ ꯆꯥꯈꯤꯁꯤ, ꯑꯗꯨꯒ ꯑꯃꯨꯛ ꯀꯣꯟꯅ ꯂꯣꯜꯂꯣꯕ꯫" ꯑꯅꯤꯗꯣ ꯑꯋꯥꯊꯕꯤ ꯁꯤꯡꯖꯨꯗꯨꯗ ꯃꯥꯏ ꯑꯣꯟꯁꯤꯜꯂꯤ꯫ ꯊꯨꯝ, ꯃꯣꯔꯣꯛ, ꯉꯥꯔꯤ, ꯕꯦꯁꯟ, ꯊꯣꯏꯗꯤꯡ ꯆꯥꯡ ꯄꯨꯔꯕ ꯑꯋꯥꯊꯕꯤ ꯁꯤꯡꯖꯨꯗꯨꯅ ꯌꯥꯇꯣꯟ ꯌꯧꯕꯗ ꯃꯣꯟ ꯃꯣꯟ ꯍꯦꯛ ꯂꯥꯎꯏꯗꯣ꯫ ꯂꯁꯤꯡ ꯃꯐꯣꯜꯒꯨꯝ ꯄꯥꯅ ꯁꯣꯏꯔꯕ, ꯄꯥꯅ ꯏꯠꯂꯕ ꯑꯋꯥꯊꯕꯤ ꯑꯁꯪꯕꯗꯣ꯫ ꯏꯁꯤꯡ ꯈꯨꯖꯥꯏ ꯑꯃꯅ ꯅꯥꯀꯟꯗ ꯃꯣꯔꯣꯛ ꯍꯟꯗꯣꯔꯛꯄꯗ ꯏꯪꯊꯅꯕ ꯍꯥꯏꯗꯅ ꯊꯧꯒꯜ ꯇꯧꯗꯨꯅ ꯂꯩ꯫ ꯁꯤꯡꯖꯨ ꯆꯥꯕ ꯂꯣꯏꯔꯛꯄꯗ, "ꯄꯥꯎ ꯑꯃ ꯇꯝꯒꯗꯕ ꯂꯩ꯫" "ꯀꯔꯤ ꯄꯥꯎꯅꯣ ꯍꯥꯏꯁꯤꯕꯣ?" "ꯐ꯭ꯔꯦꯟꯁ ꯇꯣꯀꯤꯁꯇ ꯑꯣꯂꯥꯡꯊꯥꯒꯤ ꯋꯥꯡꯃꯗꯁꯨ ꯁꯥꯟꯅꯔꯤ꯫ ꯌꯥꯝꯕꯨꯡꯒ ꯀꯣꯟꯗꯨꯝꯕꯒꯅ ꯌꯦꯡꯉꯨꯁꯦꯅ ꯍꯥꯏꯔꯛꯄꯅꯤ ꯅꯣꯡ ꯅꯤꯅꯤꯁꯤꯗ꯫ ꯑꯩꯅꯅꯦ, ꯍꯣꯏ ꯌꯥꯏꯌꯦꯅ ꯍꯥꯏꯗꯣꯛꯈ꯭ꯔꯕꯅꯤ꯫ ꯌꯦꯡꯗ ꯌꯥꯔꯣꯏꯀꯣ, ꯁꯤꯅꯦꯃꯥ ꯇꯤꯀꯦꯠꯁꯨ ꯃꯣꯏꯅ ꯀꯛꯀꯅꯤꯅ ꯍꯥꯏ꯫" "ꯍꯩꯃꯥ, ꯍꯩꯃꯥ, ꯑꯩꯒꯤ ꯋꯥꯁꯨ ꯇꯥꯗꯅ!" "ꯁꯤꯗꯕꯨ ꯃꯤꯅ ꯁꯤꯅꯦꯃꯥ ꯄ꯭ꯔꯣꯒ꯭ꯔꯥꯝ ꯊꯥꯖꯤꯜꯂꯛꯂꯒ ꯅꯪꯒꯤ ꯋꯥ ꯇꯥꯕ ꯇꯥꯗꯕ ꯑꯃꯨꯛ ꯉꯥꯏꯈꯤꯗ꯭ꯔꯣ?" "ꯑꯩꯈꯣꯏ ꯏꯃꯥꯒꯤ ꯏꯁꯧꯅ ꯃꯔꯣꯜ ꯑꯃ ꯀꯃꯥꯏꯅ ꯊꯣꯛꯇꯣꯏꯕ?" "ꯑꯗꯨꯒꯤꯗꯤ ꯋꯥꯔꯨꯅꯨ, ꯐꯥꯔꯁ ꯁꯣꯅꯤ, ꯄꯨꯡ 10ꯒꯤ꯫ ꯁꯤꯅꯦꯃꯥ ꯂꯣꯏꯔꯛꯄꯗ 12 ꯈꯔꯗꯤ ꯑꯗꯨꯝ ꯍꯦꯟꯕ ꯌꯥꯏ꯫ ꯌꯨꯝ ꯍꯜꯂꯛꯄꯒ ꯀꯩꯒ ꯄꯪꯊꯦꯡ ꯊꯦꯡꯒꯗꯕꯁꯨ ꯅꯠꯇꯦ꯫ ꯆꯠꯇꯣꯏꯁꯤꯁꯨ ꯒꯥꯔꯤꯗꯅꯤ, ꯌꯥꯝꯕꯨꯡ ꯁꯦꯈꯔꯒꯤ ꯑꯦꯝꯕꯦꯁꯦꯗꯔ ꯀꯥꯔꯗꯨꯗ꯫" "ꯑꯩꯗꯤ ꯌꯥꯝ ꯄꯥꯈꯠꯂꯤꯀꯣ꯫ ꯀꯩꯒꯨꯝꯕ ꯑꯩꯈꯣꯏ ꯏꯃꯥꯅ ꯈꯪꯈꯤꯕ ꯊꯣꯛꯂꯣ, ꯁꯣꯏꯗ꯭ꯔꯕꯅꯤ ꯑꯩꯗꯤ ꯃꯥꯒꯤ ꯈꯨꯠꯇ ꯂꯥꯟꯕ꯫" "ꯃꯤꯀꯤ ꯊꯤ ꯑꯣꯏꯔꯅꯨ ꯏꯕꯦꯝꯃ, ꯃꯁꯨꯡ ꯂꯥꯡꯒꯤ ꯈꯣꯟꯊꯤ ꯈꯔ ꯆꯥ, ꯆꯩ ꯈꯔ ꯆꯥ, ꯅꯅꯨꯡ ꯂꯦꯟꯕ ꯇꯝꯃꯨ꯫" ꯑꯩꯈꯣꯏ ꯏꯃꯥꯒꯤ ꯈꯨꯐꯨ ꯅꯪ ꯈꯪꯉꯤ ꯅꯠꯇ꯭ꯔꯣ? ꯃꯆꯥ ꯂꯩꯁꯥꯕꯤ ꯐꯥꯔꯁꯤ ꯐꯥꯎ ꯃꯥꯕꯨ ꯐꯨꯔꯤꯕꯣ ꯍꯧꯖꯤꯛꯄꯣ? ꯍꯟꯗ꯭ꯔꯤ, ꯍꯟꯗ꯭ꯔꯤ꯫ ꯍꯧꯖꯤꯛꯁꯨ ꯑꯗꯨꯝꯅꯦ ꯃꯥꯒꯤ ꯍꯧꯅꯕꯤꯗꯣ꯫ ꯇꯟꯖꯔꯦꯗ ꯂꯥꯏꯃ꯫ ꯑꯗꯣ ꯑꯗꯣꯗ ꯈꯪꯗꯦ꯫ ꯆꯤꯟꯁꯨꯅꯦ ꯃꯇꯥꯡ ꯃꯇꯥꯡꯒꯤ ꯈꯔ ꯊꯤꯕ ꯇꯝꯁꯤ꯫ ꯆꯨꯝꯗ꯭ꯔꯤꯡ ꯁꯨꯝ ꯆꯠꯄꯅꯅꯦ ꯄꯟꯊꯨꯡꯐꯝ ꯌꯧꯕ ꯐꯪꯉꯔꯣꯏ꯫ ꯈꯔꯁꯨ ꯈꯣꯏꯕ ꯇꯝꯁꯤꯕ꯫ ꯑꯩꯕꯨ ꯆꯤꯟ ꯊꯤꯗꯣꯔꯕ? ꯆꯤꯟ ꯊꯤꯕꯗꯣ ꯈꯔꯁꯨ ꯇꯝꯃꯣ, ꯅꯨꯡꯁꯤꯕ ꯃꯥꯒꯤ꯫ ꯅꯠꯇ꯭ꯔꯗꯤ ꯊꯕꯛ ꯑꯃꯠꯇ ꯌꯥꯔꯔꯣꯏ꯫ ꯁꯨꯝꯗꯧꯔꯁꯤꯁꯦ, ꯀꯩꯁꯥꯝꯄꯥꯠꯀꯤ ꯇꯤꯂꯣꯇꯃꯥ ꯍꯣꯏꯗ ꯆꯥꯛ ꯆꯥꯅꯕ ꯂꯩ ꯍꯥꯏꯔꯒ ꯌꯨꯝꯗꯒꯤ ꯊꯣꯛꯑꯁꯤ꯫ ꯍꯣꯏꯅꯦ, ꯅꯪꯅ ꯍꯥꯏꯔꯤꯗꯣ ꯌꯥꯅꯤ꯫ ꯑꯔꯥꯡꯐꯝ ꯐꯝꯕ ꯆꯠꯂꯅꯤ꯫ ꯑꯩ ꯁꯤꯟꯗꯣꯛ ꯁꯤꯟꯖꯤꯟ ꯌꯥꯝ ꯍꯩꯕꯒꯤ꯫ ꯍꯣ, ꯆꯠꯂꯣ, ꯆꯠꯂꯣ, ꯗꯣꯈꯅꯥ ꯌꯦꯟꯅꯁꯦ ꯏꯕꯥꯅꯤ꯫ ꯍꯤꯡꯆꯥꯕꯤꯁꯤꯗꯤ꯫ ꯑꯩꯅ ꯍꯤꯡꯆꯥꯕꯤ ꯑꯣꯏꯔꯗꯤ ꯅꯪꯅ ꯀꯩꯅꯣ? ꯑꯩꯅ ꯀꯩ ꯍꯥꯏꯗꯣꯏꯅꯣ ꯈꯪꯗ꯭ꯔꯦ꯫ ꯁꯤꯡꯖꯨ ꯍꯥꯞꯄ ꯄꯨꯈꯝꯗꯣ ꯁꯤꯠ ꯅꯥꯟꯈꯩ ꯍꯦꯛ ꯅꯣꯛ ꯅꯣꯛꯇꯨꯅ ꯋꯥꯔꯤ ꯁꯥꯟꯅ ꯁꯥꯟꯅ ꯆꯥꯕ ꯂꯣꯏꯈ꯭ꯔꯦ꯫ ꯑꯃꯁꯨ ꯀꯣꯟ ꯑꯃꯥꯡꯕꯁꯤꯡꯗꯣ ꯐꯦꯡꯗꯣꯏꯒꯤ ꯃꯅꯤꯡ ꯄꯨꯈ꯭ꯔꯤꯗ ꯃꯈꯨꯠ ꯈꯨꯠꯁꯥꯁꯤꯡꯗꯣ ꯁꯦꯡꯅ ꯍꯥꯝꯂꯒ ꯃꯥꯒꯤ ꯇꯧꯒꯗꯕ ꯃꯊꯧꯗꯨꯗ ꯄꯨꯛꯅꯤꯡ ꯆꯪꯉꯤ꯫ ꯃꯈꯥ ꯇꯥꯅ ꯃꯣꯟꯈꯨꯝꯗꯨ ꯂꯣꯟꯅꯕ ꯊꯧꯔꯥꯡ ꯇꯧꯏ꯫ ꯑꯁꯨꯝꯅ ꯃꯣꯟꯈꯨꯝꯗꯨ ꯂꯣꯜꯂꯤꯉꯩ ꯃꯈꯣꯏ ꯀꯣꯟꯊꯣꯡ ꯃꯄꯥꯗꯨꯗꯒꯤ ꯒꯥꯔꯤꯒꯤ ꯍꯣꯔꯟ ꯈꯣꯡꯕꯒꯤ ꯃꯈꯣꯜ ꯇꯥꯔꯛꯏ ꯍꯟꯖꯤꯟ ꯍꯟꯖꯤꯟ꯫ ꯇꯤꯠ ꯇꯤꯠ ꯍꯥꯏꯕ ꯃꯈꯣꯜꯗꯨꯅ ꯃꯥꯒꯤ ꯅꯥꯀꯣꯡ ꯑꯅꯤꯗꯨ ꯁꯤꯡꯖꯥꯏꯌꯦ꯫ ꯐꯝꯂꯝꯕꯗꯒꯤ ꯂꯦꯞꯈꯠꯂꯒ ꯊꯣꯡꯒꯥꯜꯂꯣꯝꯗ ꯌꯦꯡꯊꯣꯛꯂꯨꯕꯗ ꯙꯣꯖꯣꯗꯨ ꯃꯥꯒꯤ ꯁ꯭ꯀꯨꯇꯔꯗꯨ ꯊꯧ ꯍꯪꯒꯠ ꯍꯟꯗ ꯃꯈꯣꯏꯒꯤ ꯀꯣꯟꯊꯣꯡ ꯃꯄꯥꯗꯨꯗ ꯁꯤꯖꯇꯣꯝꯕꯤꯕꯨ ꯀꯥꯏꯍꯧꯕꯒꯨꯝ ꯍꯟꯖꯤꯟ ꯍꯟꯖꯤꯟ ꯊꯧꯔꯤ꯫ ꯑꯗꯨꯒ ꯃꯁꯤꯡ ꯊꯤꯉꯝꯗꯕ ꯇꯤꯠ ꯇꯤꯠ ꯂꯥꯎꯕ ꯃꯈꯣꯜꯗꯨꯅ ꯃꯃꯥ ꯃꯄꯥ ꯑꯅꯤꯁꯨ ꯊꯕꯛ ꯆꯠꯊꯣꯛꯈꯤꯕ ꯃꯇꯥꯡ ꯑꯣꯏꯕꯅ, ꯃꯤ ꯂꯩꯇꯕ ꯇꯥꯟꯖꯥ ꯑꯣꯏꯕꯅ ꯅꯨꯡꯁꯥ ꯊꯤꯕꯗꯤ ꯈꯔ ꯐꯩ꯫ ꯀꯔꯤꯒꯨꯝꯕ ꯃꯃꯥ ꯃꯄꯥ ꯂꯩꯔꯝꯕ ꯊꯣꯛꯂꯣ, ꯁꯣꯏꯗꯅ ꯁ꯭ꯀꯨꯇꯔ ꯊꯧꯕ ꯙꯣꯖꯣꯁꯤ ꯁꯤꯐꯝ ꯅꯥꯐꯝ ꯈꯪꯂꯝꯂꯣꯏ꯫ ꯇꯨꯃꯤꯟ ꯃꯥꯡꯒꯣꯟꯗꯨꯗ ꯃꯣꯟꯈꯨꯝ ꯂꯣꯟꯗꯨꯅ ꯂꯩꯔꯝꯕꯤ ꯁꯤꯖꯇꯣꯝꯕꯤꯗꯨ ꯂꯩꯕ ꯌꯥꯔꯛꯇ꯭ꯔꯦ꯫ ꯂꯩꯀꯥꯏ ꯈꯪꯈ꯭ꯔꯒ ꯑꯃꯨꯛ ꯃꯥꯒꯤ ꯐꯖꯐꯝ ꯂꯩꯔꯔꯣꯏ, ꯁꯣꯏꯗꯅ ꯋꯥꯊꯣꯛ ꯆꯥꯎꯕꯤꯅꯤ ꯍꯥꯏꯅꯈꯤꯕ ꯇꯥꯔꯦ ꯈꯜꯂꯨꯕꯗ ꯏꯄꯥꯏ ꯍꯧꯏ꯫ ꯆꯤꯡꯂꯦꯝꯕꯤꯁꯨ ꯄꯨꯈ꯭ꯔꯤꯗ ꯂꯩꯔꯝꯕꯗꯒꯤ ꯍꯣꯔꯟ ꯃꯈꯣꯜ ꯑꯃ ꯇꯥꯏ ꯍꯥꯏꯗꯨꯅ ꯁꯤꯖꯇꯣꯝꯕꯤꯒꯤ ꯅꯥꯛꯇ ꯂꯥꯛꯏ꯫ "ꯊꯧ ꯂꯩꯇꯕ ꯀꯅꯥꯅꯣ ꯅꯣꯏ ꯀꯣꯟꯊꯣꯡ ꯃꯄꯥꯁꯤꯗ ꯉꯁꯥꯏꯗꯒꯤ ꯇꯤꯠ ꯇꯤꯠ ꯍꯥꯏꯗꯨꯅ ꯇꯧꯔꯤꯁꯤꯕꯣ?" "ꯍꯣ, ꯀꯅꯥ ꯑꯣꯏꯅꯤ ꯍꯥꯏꯒꯦ? ꯇꯥ ꯙꯣꯖꯣꯔꯣ?" "ꯎꯝ, ꯃꯥꯅꯤ꯫ ꯃꯥꯗꯤ ꯅꯣꯏ ꯀꯣꯟꯊꯣꯡꯁꯤꯗ ꯀꯩꯗꯧꯔꯤꯕ?" ꯈꯪꯗꯦ ꯑꯩꯁꯨ꯫ ꯁꯦ, ꯅꯪ ꯑꯃꯨꯛꯇ ꯊꯣꯛꯎꯆꯣꯕ꯫ ꯃꯥꯅ ꯁꯨꯃꯥꯏꯅ ꯁꯨꯝ ꯈꯣꯡꯗꯨꯅ ꯂꯩꯔꯗꯤ, ꯌꯨꯝꯂꯣꯟ ꯀꯩꯔꯣꯟꯅꯕꯁꯨ ꯇꯥꯔꯗꯤ, ꯑꯃꯨꯛ ꯅꯍꯥꯟꯗꯧꯅ ꯂꯩꯀꯥꯏ ꯋꯥꯊꯣꯛ ꯁꯣꯏꯗ꯭ꯔꯦꯃꯤ ꯑꯩꯕꯣ꯫ ꯀꯩꯗꯧꯒꯦ? ꯃꯁꯦ ꯃꯃꯥꯏ ꯂꯨꯈꯝꯗ ꯄꯥꯟꯕꯅꯦ꯫ ꯑꯩꯅ ꯍꯥꯏꯕꯅ ꯆꯠꯅꯕ ꯌꯥꯔꯣꯏ꯫ ꯏꯕꯥꯅꯤ ꯄꯨꯟꯅ ꯆꯠꯃꯤꯟꯅꯔꯒ ꯍꯥꯏꯔꯨꯁꯤ ꯂꯥꯛꯑꯣ꯫ ꯃꯗꯨꯅ ꯐꯔꯗ꯭ꯔꯥ? ꯁꯤꯅ ꯐꯗ꯭ꯔꯗꯤ ꯀꯩꯅꯣ? ꯃꯟꯈꯨꯝꯒꯗꯣ ꯑꯝꯇ ꯀꯣꯟꯅ ꯂꯣꯜꯂꯨ꯫ ꯑꯅꯤꯗꯨ ꯇꯍꯥ ꯇꯍꯥ ꯀꯣꯟꯊꯣꯡꯂꯣꯝꯗ ꯆꯦꯟꯊꯣꯔꯛꯏ꯫ ꯍꯪꯒꯠ ꯍꯟꯗꯥ ꯊꯧꯗꯨꯅ ꯍꯟꯖꯤꯟ ꯍꯟꯖꯤꯟ ꯇꯤꯠ ꯇꯤꯠ ꯈꯣꯡꯂꯝꯕꯗꯨ ꯇꯣꯛꯈ꯭ꯔꯦ꯫ ꯙꯣꯖꯣꯗꯨ ꯁ꯭ꯀꯨꯇꯔꯗꯨꯗꯒꯤ ꯀꯨꯝꯊꯔꯛꯏ꯫ ꯚꯦꯁꯄꯥ ꯑꯃꯨꯛ ꯊꯧ, ꯁ꯭ꯀꯨꯇꯔ ꯑꯃꯨꯛ ꯊꯧ, ꯐꯅꯗꯤ ꯋꯥꯖꯔꯕꯅꯤ ꯒꯥꯔꯤ ꯁꯤꯟ ꯁꯤꯟ ꯊꯧꯕꯗ ꯍꯟꯗꯛ ꯃꯇꯥꯡꯁꯤ ꯇꯝꯐꯥꯁꯅꯥꯅ ꯌꯥꯔꯛꯅꯕ ꯍꯣꯠꯅꯕꯗ꯫ ꯑꯗꯨꯕꯨ ꯈꯨꯗꯤꯡꯃꯛ ꯑꯔꯦꯝꯕꯅꯤ꯫ ꯉꯁꯤꯗꯤ ꯇꯝꯐꯥꯁꯅꯥ ꯆꯞ ꯆꯥꯕ ꯋꯥ ꯑꯃ ꯍꯥꯏꯒꯦ ꯈꯜꯂꯤ ꯂꯥꯛꯏꯉꯩꯁꯤꯗ꯫ ꯉꯁꯤ ꯍꯥꯏꯕ ꯅꯨꯃꯤꯠꯁꯤꯅ ꯑꯔꯣꯏꯕ ꯑꯣꯏꯒꯦ ꯈꯜꯂꯤ꯫ ꯇꯥ ꯙꯣꯖꯣ, ꯉꯥꯎꯕꯨ ꯉꯥꯎꯕ꯭ꯔꯥ ꯀꯩꯅꯣ? ꯑꯗꯨꯛ ꯌꯥꯝꯅ ꯅꯁꯤꯡꯈꯥ ꯐꯨꯗꯣꯛꯏꯗꯨꯕꯨ ꯇꯟꯗ꯭ꯔꯣ? ꯏꯁꯥꯅ ꯌꯥꯗ꯭ꯔꯦ ꯈꯪꯉꯕꯃꯛꯇꯗ꯫ ꯉꯥꯎꯔꯦ꯫ ꯑꯩ ꯏꯁꯥꯅ ꯌꯥꯏ꯫ ꯑꯩ ꯑꯉꯥꯎꯕꯅꯦ ꯍꯥꯏꯕ꯫ ꯑꯗꯣ ꯑꯩꯕꯨ ꯉꯥꯎꯍꯜꯂꯤꯕꯁꯦ ꯀꯅꯥꯅꯅꯣ? ꯃꯗꯨꯗꯤ ꯅꯁꯥ ꯅꯊꯟꯇ ꯋꯥꯍꯪ ꯑꯣꯏꯅ ꯍꯪꯖꯧ꯫ ꯇꯥ ꯙꯣꯖꯣ, ꯋꯥꯍꯪ ꯍꯪꯕ ꯍꯪꯗꯕ ꯇꯣꯛꯑꯣ꯫ ꯑꯩ ꯃꯃꯥꯡꯗꯁꯨ ꯀꯌꯥꯔꯛ ꯍꯥꯏꯈ꯭ꯔꯦ꯫ ꯑꯩꯒꯤ ꯏꯐꯝꯗ ꯇꯥ ꯙꯣꯖꯣꯒꯤ ꯊꯃꯣꯏꯒꯤ ꯋꯥ ꯆꯟꯅꯐꯝ ꯂꯩꯇꯦ꯫ ꯄꯨꯟꯁꯤꯁꯤꯃꯒꯤ ꯃꯃꯤ ꯇꯝꯈ꯭ꯔꯔꯣꯏ꯫ ꯑꯗꯨꯅ ꯀꯥꯟꯅꯗꯕꯗ ꯑꯁꯥ ꯊꯝꯕꯤꯅꯣꯅ ꯍꯥꯏꯖꯈ꯭ꯔꯦ꯫ ꯊꯝꯂꯨꯔꯤꯕ ꯑꯁꯥꯗꯨꯅ ꯃꯅꯨꯡ ꯃꯇꯝ ꯆꯥꯗꯅ ꯀꯥꯏꯈꯤꯕ ꯃꯇꯝꯗ ꯃꯗꯨꯗ ꯋꯥꯒꯗꯕꯗꯣ ꯑꯩꯗꯤ ꯄꯥꯝꯖꯗꯦ꯫ ꯑꯗꯨꯅ ꯇꯣꯛꯄꯤꯔꯣ꯫ ꯑꯩꯕꯨ ꯅꯨꯡꯁꯤꯕꯤꯔꯅꯨ꯫ ꯑꯩꯒꯤ ꯋꯥꯈꯜ ꯊꯥꯗꯣꯛꯄꯤꯔꯣ꯫ ꯑꯩꯒꯤꯗꯤ ꯃꯤ ꯂꯩꯖꯔꯦ꯫ ꯅꯪꯅ ꯇꯣꯛꯑꯣ ꯍꯥꯏꯔꯁꯨ ꯇꯣꯛꯀꯗꯕ ꯅꯠꯇꯦꯅꯦ꯫ ꯇꯝꯐꯥꯁꯅꯥ, ꯑꯗꯨꯈꯛꯅ ꯊꯃꯣꯏ ꯀꯟꯕ ꯅꯇꯧꯗꯣ ꯑꯩꯉꯣꯟꯗ ꯎꯠꯂꯛꯀꯅꯨ꯫ ꯅꯪꯒꯤ ꯑꯗꯨꯒꯨꯝꯕ ꯋꯥꯍꯩꯁꯤꯡꯗꯣ ꯇꯥꯒꯦ ꯍꯥꯏꯗꯨꯅ ꯑꯩ ꯂꯥꯛꯄ ꯅꯠꯇꯦ꯫ ꯇꯥ ꯙꯣꯖꯣꯁꯦ ꯚꯥꯞ ꯑꯃ ꯏꯇꯥ ꯇꯥꯗ꯭ꯔ ꯃꯥꯜꯂꯦ꯫ ꯑꯩꯅ ꯉꯁꯥꯏꯗꯩ ꯉꯥꯡꯉꯤꯁꯦ ꯃꯩꯇꯩꯂꯣꯟꯅꯤ꯫ ꯀꯔꯤꯝꯇ ꯂꯧꯁꯤꯟꯕ ꯍꯩꯕꯤꯗ꯭ꯔꯕ꯭ꯔꯥ ꯀꯔꯤꯅꯣ? ꯑꯩꯕꯨ ꯑꯣꯠꯀꯅꯨꯅꯦ ꯇꯝꯐꯥꯁꯅꯥ꯫ ꯅꯪꯅ ꯊꯤꯅ ꯉꯥꯡꯉꯕꯁꯨ ꯇꯥꯒꯗꯕ ꯑꯩꯅ ꯇꯥꯕꯤꯗ꯭ꯔꯒ ꯂꯣꯏꯔꯦ꯫ ꯆꯠꯈ꯭ꯔꯣ ꯇꯥ ꯙꯣꯖꯣ꯫ ꯃꯈꯥ ꯌꯥꯝ ꯁꯥꯡꯗꯕꯤꯔꯅꯨ꯫ ꯂꯩꯀꯥꯏ ꯍꯥꯏꯕ ꯑꯃꯁꯨ ꯂꯩ꯫ ꯃꯈꯥ ꯁꯨꯝ ꯇꯥꯔꯛꯂꯗꯤ ꯐꯥꯒꯤ ꯐꯥꯒꯤꯗꯒꯤ ꯐꯖꯐꯝ ꯂꯩꯔꯛꯂꯣꯏ꯫ ꯆꯠꯍꯧꯔꯣ꯫ ꯁꯨꯝ ꯄꯟꯊꯔꯗꯤ ꯂꯩꯀꯥꯏ ꯃꯤꯁꯤꯡꯅ ꯈꯪꯈꯤꯕ ꯎꯈꯤꯕ ꯊꯣꯛꯂꯗꯤ ꯇꯥ ꯙꯣꯖꯣꯒꯤꯁꯨ ꯃꯥꯏ ꯈꯨꯔꯅꯤ꯫ ꯑꯗꯨꯒꯤꯁꯨ ꯃꯊꯛꯇ ꯑꯩꯒꯤꯁꯨ ꯐꯖꯐꯝ ꯂꯩꯔꯔꯣꯏ꯫